Hello guys, welcome to my another vlog. ꯇꯣ ꯍꯧꯖꯤꯛ ꯑꯩ ꯌꯦꯔꯨꯝ, ꯀꯔꯤ ꯍꯥꯏꯒꯦ, ꯌꯦꯔꯨꯝ ꯕꯗ꯭ꯔꯥ ꯆꯥꯒꯦ ꯇꯧꯔꯤ꯫ ꯑꯗꯨꯒꯤ ꯁꯤꯟ ꯂꯥꯡꯉꯤ, ꯌꯥꯝ ꯀꯟꯅ ꯍꯣꯠꯅꯖꯔꯤ꯫ ꯑꯗꯣ ꯌꯦꯡꯁꯤ ꯃꯌꯥꯝ꯫ ꯈꯥꯡ ꯂꯩꯔꯦ, ꯁꯤꯗ ꯂꯩꯔꯦ꯫ ꯑꯗꯣ ꯄꯣꯠ ꯆꯩ ꯄꯨꯊꯣꯔꯛꯇ꯭ꯔꯤ꯫ ꯁꯤꯅ ꯁ꯭ꯄꯤꯀꯔ ꯂꯩꯔꯦ꯫ ꯑꯗꯣ ꯑꯩ ꯁꯥꯏꯀꯜꯁꯤꯒ ꯂꯩꯔꯦ꯫ ꯑꯗꯨꯗꯒꯤ ꯁꯤꯗꯅ ꯌꯦꯔꯨꯝ ꯕꯦꯒꯁꯤꯗ ꯌꯥꯎꯔꯤꯅꯣ, ꯌꯦꯔꯨꯝ ꯑꯂꯤ ꯀꯌꯥ, ꯌꯦꯔꯨꯝ ꯑꯂꯤ ꯀꯌꯥ? ꯇꯔꯦꯠ ꯑꯣꯏꯗꯣꯏꯅꯤ꯫ ꯑꯗꯨꯒ ꯀꯩ ꯀꯩꯅꯣꯁꯨ ꯌꯥꯎꯔꯤ꯫ ꯆꯥꯊꯔꯗꯕꯅꯤ ꯉꯁꯤꯗꯤ꯫ ꯌꯦꯅꯝ ꯁꯣꯏꯖꯟꯈ꯭ꯔꯦ꯫ ꯃꯣꯔꯣꯛ ꯌꯦꯅꯝ ꯇꯛꯈꯥꯏ꯫ ꯁꯣꯏꯖꯔꯤ ꯑꯩꯅ꯫ ꯁꯣꯏꯖꯔꯤ꯫ ꯀꯟꯅ ꯑꯩꯉꯣꯟꯗ ꯀꯟꯅ ꯕ꯭ꯂꯣꯛ ꯑꯃꯨꯛ ꯀꯟꯅ ꯇꯧꯍꯧꯔꯦ꯫ ꯑꯗꯨꯗꯩꯗꯤ ꯃꯣꯔꯣꯛ ꯇꯪꯈꯥꯏ ꯇꯥꯖꯔꯛꯀꯅꯤ, ꯇꯤꯜꯍꯧ ꯁꯣꯏꯖꯔꯛꯀꯅꯤ, ꯇꯤꯜꯍꯧ ꯃꯇꯣꯟ ꯁꯣꯏꯖꯔꯛꯀꯅꯤ, ꯑꯗꯨꯒ ꯑꯣꯝꯂꯦꯠ ꯇꯧꯖꯔꯛꯀꯅꯤ꯫ ꯑꯗꯨꯗꯤ ꯅꯪꯅ ꯇꯧꯗꯣꯔꯃꯤꯅ꯫ ꯊꯥꯎ ꯍꯩꯖꯤꯟꯖꯔꯦ꯫ ꯍꯧꯖꯤꯛ ꯌꯦꯔꯨꯝ ꯂꯥꯛꯑꯅꯤ꯫ ꯀꯩꯅꯣ ꯂꯥꯛꯆꯔꯦ, ꯌꯦꯔꯨꯝ ꯂꯥꯛꯆꯔꯦ꯫ ꯑꯗꯨꯒ ꯑꯣꯝꯂꯦꯠ ꯂꯥꯛꯆꯔꯅꯤ꯫ ꯌꯥꯔꯦ, ꯆꯠꯂꯣ꯫ ꯌꯥꯔꯕꯅꯤ ꯁꯤꯅ꯫ ꯌꯦꯔꯨꯝ ꯊꯥꯗꯖꯔꯦ꯫ ꯌꯦꯔꯨꯝ ꯊꯥꯗꯖꯔꯦ꯫ ꯁꯤ ꯊꯥꯗꯔꯣꯏꯗꯣꯏ ꯈꯔ꯫ ꯌꯦꯔꯨꯝ ꯉꯧꯁꯤꯟꯖꯔꯦ ꯑꯩꯈꯣꯏ꯫ ꯌꯦꯔꯨꯝ ꯈꯥꯏꯕꯣꯛ ꯃꯄꯨꯝ ꯑꯣꯏꯅ 10 ꯑꯃ ꯉꯧꯁꯤꯟꯖꯔꯦ꯫ ꯇꯪꯈꯥꯏ ꯑꯣꯏꯅ 10 ꯑꯃ ꯉꯧꯁꯤꯜꯂꯅꯤ꯫ ꯆꯞ ꯆꯥꯔꯦ꯫ ꯑꯂꯨ ꯑꯐꯨꯠꯄ, ꯊꯨꯝ ꯃꯣꯔꯣꯛ ꯃꯆꯨ, ꯇꯤꯜꯍꯧ ꯆꯅꯝ, ꯑꯗꯨꯗꯒꯤ ꯇꯤꯜꯍꯧ ꯃꯅꯥ, ꯃꯣꯔꯣꯛ ꯇꯪꯈꯥꯏ, ꯁꯤꯅ ꯑꯣꯝꯂꯦꯠ, ꯑꯁꯤꯅ ꯑꯃꯨꯛ ꯌꯦꯔꯨꯝ ꯈꯥꯏꯕꯣꯛ, ꯑꯁꯤꯗ ꯑꯃꯨꯛ ꯌꯦꯔꯨꯝ ꯃꯄꯨꯝ, ꯑꯗꯨꯒ ꯉꯁꯤ ꯍꯥꯎꯊꯔꯗꯕꯅꯤ꯫ ꯁꯤꯅ ꯑꯩꯈꯣꯏ ꯑꯩꯒ꯫ ꯌꯦꯔꯨꯝꯁꯤꯗ ꯂꯩꯔꯦ ꯊꯣꯡ ꯂꯣꯏꯔꯒ, ꯑꯗꯣ ꯃꯌꯥꯝ ꯑꯍꯟꯁꯤꯡ ꯆꯥꯅꯈ꯭ꯔꯦ, ꯑꯩꯈꯣꯏꯗꯤ ꯆꯥꯗ꯭ꯔꯤ꯫ ꯍꯥꯎꯕ꯭ꯔꯣ ꯍꯥꯎꯇꯕ꯭ꯔꯣ? ꯃꯣꯔꯣꯛ ꯁꯥꯔꯕꯣ? ꯅꯦꯟꯁꯤ, ꯆꯥꯛ ꯌꯥꯝ ꯍꯥꯎꯔꯕꯣ? ꯍꯧꯖꯤꯛ ꯑꯩ ꯑꯃꯨꯛ ꯆꯥ ꯂꯣꯏꯔꯦ, ꯍꯧꯖꯤꯛ ꯃꯣꯏ ꯑꯃꯨꯛ ꯆꯥꯔꯤ ꯍꯧꯖꯤꯛ꯫ ꯍꯥꯎꯔꯣ ꯑꯕꯨ? ꯍꯥꯎꯔꯦ꯫ ꯑꯣꯀꯦꯅꯦ꯫ ꯄꯨꯔꯥ ꯑꯣꯀꯦ ꯑꯣꯏꯔꯦ꯫ ꯉꯁꯤꯒꯤ ꯕꯟꯗꯥꯁꯦ ꯀꯔꯝ ꯇꯧꯒꯦ? ꯍꯥꯎꯔꯦ꯫